ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯃꯔꯨꯑꯣꯏꯕ ꯑꯞꯗꯦꯠ ꯈꯔ ꯊꯝꯖꯒꯦ꯫ ꯆꯨꯔꯆꯥꯟꯄꯨꯔꯗꯒꯤ ꯅꯨꯄꯤ ꯃꯆꯥ ꯑꯃ ꯏꯟꯗꯤꯌꯥꯟ ꯑꯥꯔꯃꯤ ꯑꯃꯗꯤ ꯑꯁꯥꯝ ꯔꯥꯏꯐꯜꯅ ꯑꯦꯌꯥꯔ ꯂꯤꯐꯇꯤꯡ ꯇꯧꯗꯨꯅ ꯒꯧꯍꯥꯇꯤꯗ ꯂꯥꯌꯦꯡꯅꯕ ꯄꯨꯈ꯭ꯔꯦ ꯍꯥꯏꯔꯤ꯫ ꯊꯥ ꯑꯁꯤꯒꯤ ꯑꯣꯛꯇꯣꯕꯔ 3ꯗ ꯑꯦꯛꯁꯤꯗꯦꯟꯠ ꯊꯣꯛꯄꯗ ꯀꯤꯗꯅꯤ ꯁꯔꯨꯛꯇ ꯑꯔꯨꯕ ꯐꯤꯕꯝꯗ ꯁꯣꯛꯄꯗꯒꯤ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯂꯩꯀꯠꯅꯗꯨꯅ ꯂꯩꯔꯛꯈꯤꯕꯤ ꯆꯨꯔꯆꯥꯟꯄꯨꯔ ꯍꯦꯕꯣꯟ ꯕꯦꯡꯗꯒꯤ ꯂꯨꯟꯍꯣꯏ ꯁꯤꯡ, ꯆꯍꯤꯅ 12, ꯃꯁꯥꯒꯤ ꯐꯤꯕꯝ ꯁꯣꯛꯆꯤꯜꯂꯛꯄ ꯑꯃꯗꯤ ꯗꯤꯁꯇ꯭ꯔꯤꯛ ꯍꯣꯁꯄꯤꯇꯥꯜ ꯑꯁꯤꯗ ꯃꯇꯤꯛ ꯆꯥꯕ ꯐꯦꯁꯤꯂꯤꯇꯤ ꯂꯩꯇꯕꯅ ꯃꯔꯝ ꯑꯣꯏꯔꯒ ꯏꯟꯗꯤꯌꯥꯟ ꯑꯥꯔꯃꯤ ꯑꯃꯗꯤ ꯑꯁꯥꯝ ꯔꯥꯏꯐꯜꯅ ꯑꯦꯌꯥꯔ ꯂꯤꯐꯇꯤꯡ ꯇꯧꯗꯨꯅ ꯒꯧꯍꯥꯇꯤꯗ ꯂꯥꯌꯦꯡꯅꯕ ꯄꯨꯈ꯭ꯔꯦ ꯍꯥꯏꯔꯤ꯫ ꯑꯀꯤꯕ ꯐꯪꯂꯕ ꯀ꯭ꯋꯥꯛ ꯃꯌꯥꯝꯗꯣ 2022ꯒꯤ ꯑꯣꯏꯔꯝꯂꯦ꯫ ꯍꯧꯖꯤꯛ 2024 ꯂꯣꯏꯗꯣꯔꯦ꯫ ꯀꯔꯤ ꯐꯤꯕꯝ ꯑꯣꯏꯔꯝꯒꯅꯤ, ꯋꯥꯈꯜ ꯈꯟꯕꯤꯌꯨ꯫ 2026, 2027 ꯁ꯭ꯋꯥꯏꯗ ꯇ꯭ꯔꯦꯟꯅ ꯂꯩꯕꯥꯛꯀꯤ ꯀꯣꯅꯨꯡ ꯍꯦꯛ ꯌꯧꯔꯛꯄꯒ ꯑꯣꯏꯔꯛꯀꯗꯧꯕ ꯐꯤꯕꯝꯗꯨ ꯈꯜꯂꯨꯕꯗ ꯁꯣꯔ ꯐꯨꯜꯂꯦ꯫ ꯃꯁꯤꯗꯁꯨ ꯑꯩꯈꯣꯏ ꯚꯥꯞ ꯇꯥꯅꯗ꯭ꯔꯤ꯫ ꯗꯤꯁꯇ꯭ꯔꯤꯛ ꯃꯉꯥ ꯈꯛꯁꯤꯗ ꯀꯣꯏꯅ ꯆꯠꯂꯒ ꯄ꯭ꯔꯤꯊꯤꯕꯤ ꯄꯨꯝꯕ ꯀꯣꯏꯅꯤ ꯈꯟꯕ ꯃꯁꯤꯡ ꯌꯥꯝꯃꯤ꯫ ꯀ꯭ꯋꯥꯛꯇ ꯃꯌꯨꯝ ꯄꯥꯜꯂꯒ ꯂꯦꯝꯖꯕ ꯏꯆꯟ ꯃꯁꯤꯡ ꯌꯥꯝꯃꯤ꯫ ꯀꯔꯤ ꯎꯄꯥꯏ ꯂꯩ, ꯃꯨꯠꯃꯤꯟꯅꯈꯤꯕ ꯇꯥꯕꯅꯤ ꯍꯥꯏꯅ ꯑꯔꯥꯝꯕꯥꯏ ꯇꯦꯡꯒꯣꯜꯒꯤ PRO robin ꯃꯉꯥꯡ ꯈ꯭ꯋꯥꯏꯔꯥꯛꯄꯝꯅ ꯋꯥꯐꯝ ꯊꯝꯂꯛꯂꯤ꯫ ꯃꯣꯔꯦꯗ ꯂꯩꯕ ꯀꯨꯀꯤ ꯈꯨꯟꯗ ꯀꯨꯀꯤ ꯅꯠꯇꯕ ꯑꯇꯣꯞꯄ ꯃꯤꯇꯣꯞ ꯆꯪꯕꯗ ꯑꯊꯤꯡꯕ ꯊꯝꯈ꯭ꯔꯦ꯫ ꯃꯣꯔꯦ ꯇꯥꯎꯟ ꯑꯃꯗꯤ ꯃꯁꯤꯒꯤ ꯑꯀꯣꯏꯕꯗ ꯂꯩꯔꯤꯕ ꯀꯨꯀꯤ ꯈꯨꯟꯁꯤꯡꯗ ꯀꯨꯀꯤ ꯅꯠꯇꯕ ꯑꯇꯣꯞꯄ ꯐꯨꯔꯨꯞꯀꯤ ꯑꯇꯣꯞꯄ ꯆꯪꯕꯗ ꯑꯊꯤꯡꯕ ꯊꯝꯈ꯭ꯔꯦ ꯍꯥꯏꯔꯤ꯫ ꯕꯣꯔꯗꯔ ꯇꯥꯎꯟꯗ ꯂꯩꯕ ꯑꯇꯣꯞꯄ ꯐꯨꯔꯨꯞꯀꯤ ꯃꯤꯑꯣꯏꯁꯤꯡ ꯃꯐꯝ ꯑꯗꯨ ꯊꯥꯗꯣꯛꯇꯨꯅ ꯆꯦꯟꯅꯕ ꯍꯧꯈ꯭ꯔꯦ ꯍꯥꯏꯔꯤ꯫ ꯃꯣꯔꯦ ꯇꯥꯎꯟꯗ ꯈꯨꯟꯗꯥꯔꯤꯕ ꯈꯨꯟꯖꯥꯁꯤꯡꯅ ꯊꯣꯔꯛꯄꯒꯤ ꯃꯇꯨꯡ ꯏꯟꯅ, ꯃꯣꯔꯦ ꯕꯣꯔꯗꯔ ꯊꯤꯡꯖꯤꯟꯈꯤꯕ ꯑꯃꯗꯤ ꯑꯣꯏꯔꯛꯂꯤꯕ ꯂꯣ ꯑꯦꯟ ꯑꯣꯔꯗꯔꯒꯤ ꯐꯤꯕꯝ ꯑꯁꯤꯅ ꯃꯔꯝ ꯑꯣꯏꯔꯒ ꯃꯣꯔꯦ ꯇꯥꯎꯟꯗ ꯂꯂꯣꯟ ꯏꯇꯤꯛ ꯊꯕꯛ ꯂꯦꯞꯈꯤꯕꯅ ꯐꯨꯔꯨꯞ ꯀꯌꯥ ꯑꯃꯒꯤ ꯃꯤꯑꯣꯏꯁꯤꯡ ꯑꯋꯥꯕ ꯃꯥꯌꯣꯛꯅꯔꯤꯉꯩ ꯆꯔꯛꯇ ꯃꯣꯔꯦ ꯇꯥꯎꯟꯗ ꯀꯨꯀꯤ ꯅꯠꯇꯕ ꯑꯇꯣꯞꯄ ꯐꯨꯔꯨꯞꯀꯤ ꯃꯤꯁꯤꯡ ꯆꯪꯕ ꯊꯤꯡꯖꯤꯟꯈꯤꯕ ꯑꯁꯤ ꯍꯦꯟꯅ ꯑꯋꯥꯕ ꯃꯥꯌꯣꯛꯅꯍꯜꯂꯦ꯫ ꯃꯔꯝ ꯑꯁꯤꯅ ꯀꯨꯀꯤ ꯅꯠꯇꯕ ꯑꯇꯣꯞꯄ ꯐꯨꯔꯨꯞꯀꯤ ꯃꯤ ꯀꯌꯥ ꯑꯃ ꯃꯣꯔꯦ ꯇꯥꯎꯟ ꯊꯥꯗꯣꯛꯇꯨꯅ ꯆꯠꯅꯕ ꯍꯧꯅꯔꯦ ꯍꯥꯏꯔꯤ꯫